ꯑꯌꯥ, ꯃꯊꯤ ꯐꯥꯏꯕ ꯁꯛ ꯑꯩ ꯈꯪꯕ꯭ꯔꯥ ꯈꯪꯗꯦ, ꯑꯩ ꯏꯆꯥꯅꯨꯄꯤꯗꯒ ꯌꯦꯡꯍꯜꯂꯔꯣꯏ ꯑꯩ ꯍꯧꯖꯤꯛ꯫ ꯃꯌꯥꯝ, ꯑꯩ ꯀꯦꯕ ꯍꯧꯔꯒꯦ꯫ ꯑꯍꯥꯟꯕꯗ ꯁ꯭ꯇ꯭ꯔꯦꯠꯅꯔꯁꯦ ꯁꯥꯍꯜꯂꯦ ꯑꯩꯅꯀꯣ꯫ ꯁ꯭ꯇ꯭ꯔꯦꯠꯅꯔꯁꯦ ꯁꯥꯍꯜꯂꯦ꯫ ꯑꯩꯒꯤ ꯁꯝꯁꯤꯡꯁꯦ ꯈꯔ ꯈꯔ ꯈꯨꯔꯤ ꯈꯨꯔꯤ ꯇꯥꯏꯌꯦꯕꯀꯣ꯫ ꯑꯗꯨꯅ ꯑꯝꯇꯪ ꯇꯤꯡꯍꯟꯈꯤꯒꯦ꯫ ꯎꯔꯕꯁꯦ? ꯁꯝꯁꯦ ꯂꯣꯏꯅꯃꯛ ꯇꯤꯡꯍꯟꯅꯤꯡꯉꯦꯕ꯫ ꯉꯝꯃꯔꯣꯏ, ꯏꯊꯟꯇ ꯂꯥꯝꯕ ꯉꯝꯃꯣꯏ꯫ ꯑꯣ, ꯁꯥꯒꯔ, ꯆꯨꯞ ꯔꯍꯣ ꯅꯥ, ꯕꯦꯕꯤ ꯖग ꯖꯥꯌꯦꯒꯥ꯫ ꯃꯌꯥꯝ, ꯑꯩ ꯚꯤꯗꯤꯑꯣꯁꯦ ꯌꯥꯝ ꯋꯥꯅ ꯂꯧꯖꯩꯌꯦ꯫ ꯑꯉꯥꯡꯁꯦ ꯇꯨꯝꯃꯤꯕꯀꯣ, ꯁꯥꯒꯔꯁꯤꯅ ꯂꯥꯛꯁꯟꯗꯅꯅꯦ, ꯈꯪꯉꯕ? ꯉꯝꯗꯨꯅ ꯍꯧꯗꯣꯛꯄꯗꯤ ꯑꯉꯥꯡꯁꯦ꯫ ꯁꯤ ꯑꯉꯥꯡꯁꯤꯅ ꯇꯧꯔꯤꯕꯅꯦ꯫ ꯁꯤꯡꯁꯨ ꯌꯥꯝ ꯁꯤꯡꯉꯦ, ꯏꯖꯥꯎꯇ ꯃꯖꯥꯎꯖꯅꯤꯡꯕ꯫ ꯑꯗꯨꯅꯦꯕ꯫ ꯏꯍꯦ, ꯎꯜꯇꯥ ꯍꯦꯛ꯫ ꯃꯌꯥꯝ, ꯑꯩꯒꯤꯁꯦ ꯑꯍꯟꯕ ꯉꯥꯛꯇꯅꯤ, ꯌꯨꯁ ꯇꯧꯗ꯭ꯔꯤꯕ ꯉꯥꯛꯇꯅꯤ꯫ ꯁꯤꯒꯤ ꯁꯦꯔꯝꯁꯤꯕꯨꯗꯤ ꯌꯨꯁ ꯇꯧꯔꯦꯕꯀꯣ, ꯑꯍꯟꯕ ꯉꯥꯛꯇꯅꯤ꯫ ꯁꯤꯒꯤ ꯑꯣꯔꯤꯐ꯭ꯂꯦꯝꯁꯤꯗꯤ ꯌꯨꯁ ꯇꯧꯈ꯭ꯔꯦ꯫ ꯁꯤꯁꯦ ꯑꯩꯒꯤ ꯂꯨꯍꯣꯡꯕ ꯃꯇꯝꯒꯤꯅꯤ, ꯍꯧꯖꯤꯛꯐꯥꯎ ꯂꯩꯔꯤꯁꯦ, ꯀꯦꯗꯕꯅꯤꯅ꯫ ꯑꯗꯣ ꯃꯌꯥꯝ, ꯁꯤꯒꯤ ꯑꯥꯏꯂꯦꯁꯦꯁ ꯁꯤꯁꯨ ꯅꯍꯥꯟ ꯂꯩꯔꯛꯄꯗꯨꯅꯤ, ꯌꯨꯁ ꯇꯧꯖꯔꯛꯀꯦ ꯃꯌꯥꯝ꯫ ꯁꯤꯒ ꯒꯝꯁꯤꯒ ꯂꯩꯔꯦ꯫ ꯀꯃꯥꯏꯅ ꯅꯞꯇꯣꯏꯅꯣ ꯈꯣꯠꯇꯣꯏꯅꯣ ꯀꯔꯤꯝ ꯈꯪꯗꯦ ꯑꯩ꯫ ꯂꯨꯍꯣꯡꯕꯁꯨ ꯅꯞꯆꯍꯧꯗꯦ ꯑꯩ ꯑꯥꯏꯂꯦꯁꯦꯁꯁꯦ꯫ ꯌꯦꯡꯉꯨ ꯑꯩꯒꯤ ꯂꯨꯍꯣꯡꯕ ꯚꯤꯗꯤꯑꯣꯗꯀꯣ꯫ ꯁꯤꯅ ꯑꯩ ꯃꯦꯀꯞ ꯁ꯭ꯄ꯭ꯔꯦꯅꯤ꯫ ꯑꯗꯨꯒꯩꯗꯤ ꯁꯤꯅ ꯄꯤꯁꯨꯝ ꯌꯦꯛꯅꯕꯒꯤꯅꯤ꯫ ꯂꯣꯏ ꯀꯦꯅꯕꯗꯤ ꯂꯣꯏ ꯁꯨꯅꯕ ꯍꯟꯗꯛꯁꯦ ꯑꯣꯔꯗꯔ ꯂꯣꯏ ꯇꯧꯁꯜꯍꯧꯔꯦ꯫ ꯀꯦꯕ ꯍꯩꯒꯗꯕꯇ ꯉꯥꯏꯔꯦ꯫ ꯀꯦꯕꯁꯦ ꯍꯩꯇꯦ꯫ ꯑꯗꯣ ꯁꯤꯒ ꯂꯩꯔꯦ, ꯑꯥꯏꯂꯥꯏꯅꯔꯁꯨ, ꯀꯥꯖꯜꯁꯤꯒ ꯂꯩꯔꯦ, ꯋꯥꯏꯠ, ꯋꯥꯏꯠ ꯂꯥꯏꯅꯔꯁꯨ ꯂꯩꯔꯦ ꯁꯤꯈꯩꯁꯤꯒ꯫ ꯑꯗꯩ ꯁꯤ ꯂꯤꯞꯁꯇꯤꯛꯁꯤ ꯇꯩꯔꯣꯏ, ꯑꯩꯒꯤ ꯑꯦꯚꯣꯟꯒꯤ ꯂꯤꯞꯁꯇꯤꯛ ꯂꯩ, ꯑꯗꯣ ꯇꯩꯒꯅꯤ꯫ ꯑꯗꯨꯒꯩꯗꯤ ꯃꯌꯥꯝ ꯑꯩꯒꯤ ꯀꯦꯐꯝ ꯊꯣꯛꯄꯉꯩꯁꯤꯒ ꯂꯣꯏ ꯂꯩꯔꯦ꯫ ꯁꯤꯒ ꯐꯦꯁ ꯄꯥꯎꯗꯔ ꯂꯩꯔꯦ꯫ ꯑꯩꯒꯤ ꯑꯦꯚꯣꯟꯒꯤ ꯐꯦꯁ ꯄꯥꯎꯗꯔꯗꯣ ꯇꯥꯔ ꯀꯥꯏꯊꯣꯛꯈ꯭ꯔꯦ ꯃꯌꯥꯝ꯫ ꯑꯩ ꯑꯦꯚꯣꯟꯒꯤꯗ ꯁꯤꯖꯤꯟꯅꯔꯝꯃꯦꯕꯀꯣ, ꯑꯦꯚꯣꯟ ꯅꯠꯇ꯭ꯔꯒ ꯑꯣꯔꯤꯐ꯭ꯂꯦꯝꯒꯗ ꯌꯨꯁ ꯇꯧꯔꯝꯃꯦ꯫ ꯑꯗꯣ ꯍꯟꯗꯛꯇꯤ ꯁꯨꯝꯕꯒꯤ ꯀꯝꯄꯦꯅꯤꯁꯤꯡꯁꯦ ꯂꯧꯁꯜꯂꯦ꯫ ꯀꯩꯅꯣ, ꯁꯨꯝꯕꯁꯤꯁꯨ ꯑꯗꯨꯝ ꯇ꯭ꯔꯥꯏ ꯇꯧꯁꯟꯒꯦ ꯍꯥꯏꯅꯀꯣ꯫ ꯑꯁꯤꯒꯤ ꯂꯦꯛꯃꯤꯒꯁꯦ ꯀꯩꯁꯨ ꯇꯥꯡꯗꯦ, ꯏꯍꯣꯡ ꯍꯣꯡꯉꯦ꯫ ꯑꯗꯣ ꯀꯣꯝꯄꯦꯛꯁꯤꯡꯁꯦꯀꯣ ꯑꯗꯨꯝ ꯇ꯭ꯔꯥꯏ ꯇꯧꯁꯜꯂ ꯌꯦꯡꯒꯦ꯫ ꯑꯗꯨꯅ ꯁꯨꯃꯥꯏꯅ ꯇꯧꯔꯦ, ꯀꯦꯔꯒ ꯃꯌꯥꯝ ꯌꯦꯡꯃꯤꯟꯅꯔꯁꯦꯕ꯫ ꯑꯩ ꯌꯥꯝ ꯅꯣꯛꯅꯤꯡꯗꯣꯔꯦ, ꯁꯤꯒꯁꯦ ꯍꯥꯞꯇꯣꯏꯅꯦꯕ ꯑꯩꯅ ꯇꯧꯗꯣꯏꯁꯦ꯫ ꯑꯩꯁꯦ ꯋꯥꯟꯊꯅ ꯁꯤꯔꯅꯤ ꯑꯩ꯫ ꯃꯌꯥꯝꯗꯨꯗꯤ ꯍꯧꯔꯁꯤ ꯀꯦꯕꯁꯦ꯫ ꯒꯥꯔꯅꯤꯌꯔꯒ ꯁꯦꯔꯝꯁꯦ ꯍꯥꯟꯅ ꯇꯩꯖꯔꯒꯦ꯫ ꯂꯥꯛꯑꯅꯨ, ꯆꯨꯞ꯫ मैं कहाँ चला गया मेरा BB cream? BB cream ꯇꯩꯔꯦ꯫ ꯑꯩ BB ꯀ꯭ꯔꯤꯝꯁꯦ ꯑꯝꯇ ꯇꯩꯖꯗ꯭ꯔꯦꯕ꯫ ꯍꯟꯗꯛꯁꯦ ꯇꯩꯔꯒ ꯇ꯭ꯔꯥꯏ ꯇꯧꯗꯣꯏꯅꯤ꯫ ꯌꯨꯁ ꯇꯧꯗꯦꯕ, ꯐꯥꯎꯟꯗꯦꯁꯟ ꯀꯩꯀꯥꯗꯣ ꯌꯨꯁ ꯇꯧꯅꯤ, ꯇꯧꯔꯤ꯫ ꯑꯗꯣ ꯀꯔꯝꯕꯅ ꯀꯔꯝꯕ ꯍꯥꯟꯅ ꯌꯨꯁ ꯇꯧꯗꯣꯏꯅꯣ ꯀꯩꯝ ꯈꯪꯗꯦ ꯑꯩ꯫ ꯑꯦꯛꯆꯨꯋꯦꯂꯤ ꯑꯩ ꯀꯦꯒꯟꯗꯦ ꯍꯥꯏꯕ, ꯑꯗꯨꯅ ꯈꯪꯗ꯭ꯔꯤꯅꯦꯕ꯫ ꯑꯩꯒꯤ ꯁꯦꯔꯝꯁꯦ ꯁꯤꯒ ꯂꯩꯔꯦ꯫ ꯁꯦꯔꯝꯁꯦ ꯑꯗꯨꯝ ꯌꯨꯁ ꯇꯧꯔ ꯇꯧꯔꯒꯗꯤ ꯑꯗꯨꯝ ꯅꯨꯡꯉꯥꯏꯈꯠꯂꯛꯑꯦ ꯃꯥꯏꯁꯦ꯫ ꯈꯪꯗꯦ꯫ हाँ जी, ये यहाँ पे ऐसे पुट पुट कर कर लगाता है। सुने आंटी? मैं मेकअप वाला बंदा आता ना, मैं कर देता है। ꯁꯤꯅꯅꯦ ꯈꯗꯥꯡ ꯈꯗꯥꯡ ꯄꯦꯔꯤꯅꯦ ꯑꯩꯒꯤꯅꯦ, ꯑꯩ ꯏꯆꯥꯅꯨꯄꯤ ꯍꯧꯒꯠꯂꯅꯤ꯫ आप ना ज़्यादा बात मत करना सागर, बेबी जग जाएगा तो कौन लेगा? आंटी तो मेकअप तो करना है वीडियो पे, है कि नहीं? चुप। ꯁꯤ ꯂꯣꯏꯔ ꯀꯩꯅꯣ ꯇꯩꯗꯣꯏꯁꯤꯕꯣ ꯑꯩꯕꯣ? ओ, ये वाला कर लिया ना? साइड साइड में सब रख दो, जो कर लिया ना, साइड साइड पे रख दो। ये करूँगी, ये करूँगी। और ये वाला करना है पहले, ये वाला, ठीक है? इधर ऐसे लगा के करना है। ꯑꯩꯒꯤ ꯁ꯭ꯀꯤꯟꯒ ꯆꯥꯟꯅꯕ꯭ꯔꯥ ꯈꯪꯗꯦ ꯁꯤꯁꯦ꯫ ꯑꯩꯅ ꯀꯔꯝꯕ ꯑꯩꯒꯤ ꯃꯤꯡꯁꯦꯟꯁꯦ ꯂꯩ, ꯃꯤꯡꯁꯦꯟꯁꯦ ꯌꯦꯡꯉ ꯌꯦꯡꯉ ꯇꯧꯔꯒꯦ꯫ ꯕꯥꯠꯔꯨꯝꯗ ꯈꯤꯟꯕ ꯃꯤꯡꯁꯦꯟ, ꯑꯃꯣꯠꯄ ꯃꯤꯡꯁꯦꯟ꯫ रुको, रुको, चुप रहो, चुप। कैसे यूज़ करते हैं? कैसे यूज़ करते हैं? ꯄꯤꯁꯨꯝ ꯑꯝꯇ ꯆꯦꯛꯈꯤꯒꯦ꯫ ब्रश ले लिया? ꯕ꯭ꯔꯁꯅ ꯂꯧꯊꯣꯛꯁꯦ꯫ आंटी के साथ है। ꯂꯣꯏꯁꯤꯜꯂꯦ꯫ मैं कैसे मेकअप करती हूँ, सबको दिखाऊंगी। हाँ। कैसे मेकअप करती हूँ, सबको दिखाऊंगी। ꯑꯩꯅ ꯁꯤꯁꯦ ꯄꯦꯛ ꯑꯝꯇ ꯀꯥꯏꯖꯗ꯭ꯔꯤ ꯄꯤꯁꯨꯝ ꯌꯦꯛꯅꯕꯁꯦ꯫ लग ही नहीं रहा है तू मेकअप कर रहा है। रुको ना, बताती हूँ ना। लास्ट फाइनल पे सब पता चलेगा। मुझे इतना भी नहीं आता है। ꯑꯩ ꯌꯥꯝꯅꯁꯨ ꯍꯩꯇꯦꯕꯀꯣ, ꯄꯤꯁꯨꯝ ꯌꯦꯛꯅꯕꯁꯦ ꯌꯦꯛꯈꯤꯒꯦ꯫ ꯁꯤꯒ ꯂꯩꯔꯦ꯫ ꯍꯥꯟꯅ ꯂꯤꯀ꯭ꯋꯤꯠꯁꯦ ꯍꯥꯟꯅ ꯇ꯭ꯔꯥꯏ ꯇꯧꯒꯦ, ꯑꯗꯨ ꯃꯇꯨꯡꯗ ꯕ꯭ꯔꯁꯅ ꯑꯃꯨꯛ ꯇꯧꯒꯦ꯫ ꯑꯣ, ꯃꯇꯨꯡ ꯃꯃꯥꯡꯅꯤꯅꯦ꯫ करो, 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 करो। ꯁꯤꯁꯤꯅ ꯑꯣꯏ ꯃꯥꯜꯂꯦ ꯂꯤꯀ꯭ꯋꯤꯠ ꯇꯧꯗꯣꯏꯁꯦ꯫ करो, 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 करो। ꯃꯌꯥꯝ ꯁꯤꯗ ꯂꯩꯔꯦꯀꯣ, ꯐꯖꯅ ꯌꯦꯛꯈꯤꯒꯦ ꯑꯩ꯫ मुझे बहुत हंसना आ रहा है। अमक लोग को, अमक लोग को। किसी किसी का बहुत आता है, मुझे तो नहीं आता है। कोई मारे या? हंसने में कैसे लग रहा? ꯁꯤꯒ ꯂꯥꯏꯠꯁꯤꯅ ꯆꯥ꯫ अगर तू मेकअप करके दे। चिंता वैसे लाइट तो बंद होना। ꯍꯩꯇ꯭ꯔꯦ ꯃꯌꯥꯝ ꯄꯤꯁꯨꯝ ꯌꯦꯛꯄꯁꯦ꯫ ꯇ꯭ꯔꯥꯏ ꯇꯧꯗꯕ ꯌꯥꯗ꯭ꯔꯦ, ꯅꯨꯡꯇꯤꯒꯤ ꯈꯔ ꯈꯔ ꯇꯧꯔꯒ꯫ ए, ऐसा कर, आंटी मेकअप आर्टिस्ट बनेगा। आर्टिस्ट का नहीं बनूंगी, अपने आप कभी नहीं होता है, कहाँ से आर्टिस्ट बनेगी? शादी में जिनका जिनका शादी है ना, आंटी को बुला लेना है। बोल दे सागर, आंटी अच्छे से मेकअप करके। ꯃꯌꯥꯝ, ꯑꯩꯁꯦ ꯍꯩꯗꯤ ꯍꯩꯕꯅꯦꯕ, ꯍꯟꯗꯛ ꯃꯔꯛ ꯌꯦꯛꯃꯟꯗꯅ ꯏꯍꯩ ꯍꯩꯖꯤꯟꯗ꯭ꯔꯦ ꯀꯥꯏꯅ ꯋꯥꯔꯤꯗꯣ꯫ ꯍꯩꯕꯅꯤ, ꯍꯩꯕꯅꯤ꯫ ꯂꯥꯁꯇ ꯀꯌꯥꯝ ꯐꯖꯒꯦ ꯌꯦꯡꯉꯣ꯫ ꯐꯅ ꯑꯗꯨꯝ ꯐꯖꯔꯝꯃꯤ ꯂꯥꯁꯇ꯫ ꯃꯌꯥꯝ ꯂꯥꯁꯇ ꯂꯣꯏ ꯐꯥꯎꯕ ꯌꯦꯡꯉꯨꯀꯣ, ꯀꯩ ꯃꯥꯟꯕ? ꯂꯣꯏ ꯌꯦꯡꯗ꯭ꯔꯗꯤ ꯈꯪꯗ꯭ꯔꯦ꯫ ꯑꯩꯒꯤ ꯃꯀꯣꯛꯀ ꯁꯥꯔꯦ꯫ ꯃꯌꯥꯝꯅ ꯃꯇꯧ ꯑꯩ ꯌꯦꯛꯑꯔꯣꯏ꯫ ꯂꯣꯏꯔꯁꯦ꯫ CC cream. ꯄꯤꯁꯨꯝꯒ ꯌꯦꯛꯑꯔꯣꯏ ꯑꯩ ꯃꯌꯥꯝ꯫ पता नहीं क्या क्या करेगी। थोड़ा थोड़ा बहुत थुक थुक करके मेकअप कर लूँगी। पाउडर भी ले लिया, पाउडर। उधर नहीं दिया है। रुको, ये कुछ ये कहाँ पे लगाऊंगी? आपको जो जो चाहिए वो निकाल दूंगा आपको। मेरे साथ सब मिलेगा। जो निकालना है निकाल दो। ऐसे करना है क्या? ये तो हो गया। ये हो गया ना, ये बक्सा वाला। ये भी मैं, ये आगे बताने कैसे पड़ता है। ꯁꯤꯒꯤ ꯋꯥꯏꯠ ꯄꯦꯟꯁꯤꯜꯁꯦ, ꯁꯤꯗ ꯃꯤꯠ ꯃꯈꯥꯗ ꯌꯦꯛꯅꯗꯣꯏꯔꯥ ꯀꯩꯅꯣꯝ ꯇꯧꯕꯅꯦꯕ꯫ ꯁꯨꯃꯥꯏꯅ ꯇꯧꯕ꯭ꯔꯥ ꯀꯩꯅꯣꯝ ꯇꯧꯕꯅꯤ꯫ ꯐꯦꯁ ꯄꯥꯎꯗꯔ कहाँ है ꯁꯥꯒꯔ? Face powder. Face powder. नहीं, उधर है। ꯍꯧꯖꯤꯛꯀꯤ ꯄꯦꯟꯁꯤꯜꯗꯣ, ꯋꯥꯏꯠ ꯄꯦꯟꯁꯤꯜꯗꯣ ꯃꯤꯠ ꯃꯈꯥꯗ ꯌꯦꯛꯑꯦ, ꯁꯨꯃꯥꯏꯅꯇꯪ ꯂꯥꯎꯊꯣꯛꯄ ꯃꯥꯟꯅꯕ ये मैं पहले कितना यूज़ करता था ये लैक्मे वाला। ये वाला? अभी 2F1 वो वाला कर दिया ना, उसके बाद मुझे भी ना चेंज कर दिया। पैसा नहीं है, इसलिए ना जरूर जाके करूँगी। लगाने वाला बोलता है। ꯃꯌꯥꯝ, ꯑꯩ ꯂꯦꯛꯃꯤꯒꯤ ꯀꯣꯝꯄꯦꯛꯁꯦ ꯑꯣꯏꯅ ꯇꯧꯁꯜꯂꯒꯦ꯫ फिर भी मुझे ज़्यादा से ज़्यादा एवॉन कंपनी वाला अच्छा लग रहा है अभी। कहाँ से ये वाला अच्छा होगा? सस्ता वाला है। मेरे पास पैसा नहीं था, इसलिए मैंने ऐसे कर दिया। अरे, कम टाइम के लिए सही है ये। कुछ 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 चाहिए ना। सब फेशियल करके निकालूं इधर क्या? मेरे मम्मी का भी है। मेरे मम्मी का भी इतना भूरी हो गया, कोई बात नहीं, आने दो ना। मेरा वाला तो देखो, बड़ा हो रहा है ना ये। खून। अरे, ये डॉक्टर भी कुछ नहीं कर सकता है मेरे हिसाब से, हाँ, क्योंकि ये स्किन के ऊपर होता है ये। इसी का इधर आता है ना गले में। गले पे भी होता है। हाँ, होता है। उनका भी होता है। पता नहीं, आज का मेकअप भूतनी का मेकअप होगा शायद। सच में, रात को भी है, रात भी है अभी। ओए, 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 ओए। मैंने सब तो ले लिया, पता नहीं ऐसे होता है। मैं जब खरीदते, मैंने सब खरीदती हूँ, मगर मेकअप नहीं आता है। जितना सुंदर। एक बार मणिपुर में जाके देखो, मणिपुर का लोग कितना अच्छी तरह मेकअप करता है। पता नहीं उनका उनका स्किन भी अलग है, पता नहीं। स्किन भी अलग है उनका। इधर जो रहता है एक ꯁꯥꯒꯔ ꯃꯃꯥꯒ ꯑꯩꯈꯣꯏꯕꯥꯅꯤꯅ ꯍꯥꯏꯅꯩꯁꯤꯅꯦ, ꯑꯩꯈꯣꯏꯕꯥꯅꯤꯗꯤ ꯃꯦꯀꯞ ꯇꯧꯕ ꯍꯩꯇꯦ, ꯃꯅꯤꯄꯨꯔꯒꯤ ꯃꯤꯁꯤꯡꯅ ꯐꯖꯕꯁꯤꯗꯤ ꯈꯨꯐꯖ ꯑꯃꯅꯤ, ꯁ꯭ꯀꯤꯟꯒꯗꯣ ꯃꯣꯏ ꯇꯣꯡꯉꯥꯜꯂꯤꯁꯤꯅꯦꯕ ꯍꯥꯏꯅꯔꯤꯁꯦꯀꯣ꯫ ꯃꯌꯥꯝ ꯍꯥꯏꯂꯥꯏꯇꯔꯁꯦ ꯇꯩꯁꯜꯂꯒꯦ, ꯃꯤꯠ ꯑꯣꯟꯅꯥꯀꯣ ꯇꯩꯁꯜꯂꯒꯦ꯫ ꯀꯔꯤ ꯀꯔꯤꯅꯣ, ꯑꯥꯏ ꯁꯦꯗꯣ ꯂꯩꯇꯦ, ꯑꯩ ꯌꯨꯝꯗ ꯂꯩꯍꯧꯔꯦꯕꯀꯣ ꯃꯌꯥꯝ꯫ ꯈꯔ ꯇꯩꯕ ꯌꯥꯕ ꯈꯔ ꯇꯩꯁꯜꯂꯒꯦ꯫ तुम्हारा तो दोबारा नहीं आ रहा है ना, मेरा तो कितना आ गया। ꯁꯤ ꯇꯧꯔꯦ, ꯂꯥꯡꯅꯨ, ꯆꯨꯞ꯫ आंटी गरीब है, आंटी का ब्रश नहीं है सर। ब्रश नहीं है सच में, क्या करेगी ब्रश से? ब्रश से मेकअप। क्यों पैसा फेंकूंगी ब्रश में? उंगली है ना। उंगली है, इतना सारा ब्रश है, देखो, पांच ब्रश है इधर। कितना भी ब्रश लगाओ, कुछ भी लगाओ, उंगली में, उंगली के हिसाब कोई नहीं हो सकता। मुझे ना ये वाला बहुत करने का मन हो रहा है, इसलिए मुझे कैसा दिखता है ना? हाँ, कैसा दिखता है? गंदा दिखता है। चुप, ꯂꯥꯡꯅꯨ꯫ गंदा दिखता सागर है। उल्टा पुल्टा मत बोलना, ठीक है? गंदा दिखता है। सुंदर होने के लिए आंटी कितना कोशिश कर रहा हूँ। गंदा दिखता। ꯃꯌꯥꯝ ꯑꯝꯇ ꯌꯦꯡꯉꯨꯅꯦ, ꯁꯤ ꯄꯥꯛꯁꯦ ꯀꯌꯥꯝ ꯐꯖꯩꯅꯣ ꯌꯦꯡꯉꯨꯅꯦ꯫ ꯑꯗꯣ ꯑꯩ ꯍꯥꯞꯄꯗꯤ ꯍꯩꯇꯦ, ꯑꯗꯣ ꯍꯥꯞꯄꯒ ꯌꯦꯡꯒꯦ꯫ आंटी। रुको ना, ये अब फिर भी गम है रे, अपने आप का गम है। ꯂꯥꯡꯒꯅꯨ ꯍꯦ꯫ ꯁꯤ ꯑꯉꯥꯡꯁꯤꯅ ꯃꯔꯣꯟ ꯑꯃ꯫ ꯃꯁꯥꯒꯤ ꯒꯝ ꯌꯥꯎꯏꯅꯦ ꯇꯨ꯫ दीदी देखो ना। एक बार हाथ में ऐसे करके देखो, है कि नहीं? नहीं है, है? हंसने में कैसे लगे? बुनी हो। अच्छा लग रहा है, अच्छा, बहुत अच्छा। मोबाइल चार्ज दिया नहीं। ꯇꯧꯔꯤꯁꯤꯕꯣ ꯑꯩꯕꯣ? लगा लेना, उधर वाला भी लगा ले। ꯑꯍꯥꯟꯕꯗ ꯑꯩꯅ ꯈꯥꯂꯤ ꯄꯥꯒꯤ ꯒꯝꯗꯨꯗ ꯇꯧꯔ ꯅꯞꯁꯟꯕꯅꯦꯕ꯫ ꯄꯥꯒꯤ ꯒꯝꯗꯨꯗ ꯇꯧꯔ ꯅꯞꯁꯟꯕꯗꯣ ꯐꯖꯔꯝꯗ꯭ꯔꯦꯕ꯫ ꯑꯥꯏꯂꯥꯏꯅꯔ ꯅꯠꯇ꯭ꯔꯒꯅ ꯖꯣꯍꯣ ꯂꯥꯏꯅꯔ ꯑꯃ ꯊꯥꯕ ꯃꯊꯧ ꯇꯥꯔꯝꯃꯦꯕꯀꯣ, ꯑꯩꯅ ꯈꯪꯕꯀꯣ꯫ ꯑꯗꯨ ꯇꯩꯁꯜꯂꯨꯔꯦ, ꯑꯗꯨ ꯃꯇꯨꯡꯗ ꯂꯥꯏꯅꯔ ꯊꯥꯖꯜꯂꯦ ꯑꯩꯅ꯫ तो उसके बाद सुखाता है ना। सागर, वो दे दो थोड़ा सा। क्या? ऐसे खोलेगी तो वो हो जाएगा। হাত দুইখন খোলা আছে, বন্ধ কৰি। আৰে, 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 আৰে। ये मेरा काम का नहीं है। আমাৰ ৰুমত। বন্ধ কৰি থ'বা দে। মহ সোমাব নহ'লে। ꯄꯥꯁꯦ ꯅꯞꯅꯕ ꯍꯣꯠꯅꯕꯗ꯫ মাতছি বেবি তো। যাম ৰ। जल्दी जल्दी आओ। ꯃꯌꯥꯝꯁꯦ ꯌꯦꯡꯉꯨꯅꯦ, ꯁꯤꯈꯩꯁꯤꯒ ꯈꯔ ꯇꯣꯠꯈ꯭ꯔꯦ ꯒꯝꯁꯦ꯫ हाँ, शायद हो गया है। और क्या करना है? और थोड़ा लिपस्टिक लगाती हूँ। ꯃꯌꯥꯝ ꯕꯨꯖꯝ ꯃꯥꯜꯂꯦꯅꯦ꯫ আহিবি লগে লগে। ꯑꯣ, ꯆꯤꯛ ꯈꯤꯇꯪ ꯉꯥꯡꯍꯟꯒꯦ, ꯆꯤꯛ ꯉꯥꯡꯍꯟꯒꯗꯕ ꯋꯥꯠꯂꯤ꯫ এনে অলপমান যাই গুচি আহিবি। কাপোৰো ভাল কাপোৰ পিন্ধাই নাই, কেনে কাপোৰ পিন্ধি আছা? ꯁꯨꯃꯥꯏꯅ ꯆꯤꯛ ꯈꯤꯇꯪ ꯉꯥꯡꯍꯜꯂꯕ꯫ ꯑꯗꯨꯒꯩꯗꯤ সেই মই ভাল কাপোৰ পিন্ধা নাই কৈছোঁ। তোৰ দৰে পাগলা নহয় যে মই যাম, ত'ত যাম, ক'ত যাম। যা যদি যা, নাযাওঁ যদি মই লৈ যাম ঘৰত। মই যাম, ঘৰত যাম মই। ꯁꯥꯒꯔꯁꯦ ꯌꯥꯝ ꯂꯥꯡꯉꯤꯍꯦ꯫ আজি লাজ লাগে, একবাৰ লাজ লগা নাছিল। इतना लाज लगे। प्लीज। लाज लगे तो निको जा से। तुम जाओ ना। ꯈꯪꯗ꯭ꯔꯦ ꯇꯧꯐꯝ꯫ जा, ꯈꯨꯔꯠ जा, जा। हाँ? ꯈꯨꯔꯠ जा। दादी सर, दादा चार दे 12। আহিবি কিন্তু, লগে লগে আহিবি। ꯂꯣꯏꯔ ꯃꯥꯜꯂꯦ ꯑꯩꯒꯤ ꯌꯦꯛꯄꯁꯦ꯫ দাদাজি আছে না নাই চাই, দাদাজি নাই যদি গুচি আহিবি। ꯑꯗꯨꯗꯤ ꯁꯤ ꯀꯦꯅꯤꯡꯉꯥꯏ ꯂꯩꯇ꯭ꯔ ꯃꯥꯜꯂꯦ ꯑꯩꯅ ꯈꯟꯖꯕꯗ꯫ ꯆꯟꯗꯣꯟ ꯂꯩꯇꯦ, ꯆꯟꯗꯣꯟ ꯊꯤꯟꯒꯗꯕ ꯆꯟꯗꯣꯟ ꯂꯩꯇꯦ꯫ ꯁꯤꯁꯦ ꯑꯣꯔꯤꯐ꯭ꯂꯦꯝꯒꯤꯗꯨꯅꯤ꯫ ꯑꯩ ꯀꯦꯔꯔꯣꯏꯗ꯫ ꯁꯤ ꯌꯥꯔꯦ, ꯀꯥꯏ ꯊꯥꯗꯣꯔꯤꯁꯦ? ꯊꯥꯐꯝ ꯂꯩꯇ꯭ꯔ ꯃꯥꯜꯂꯦ ꯃꯌꯥꯝ꯫ ꯑꯗꯨꯒ ꯑꯩ ꯕꯤꯟꯗꯤ ꯅꯝꯃꯛꯑꯒꯦ, ꯑꯩꯒꯤ ꯗ꯭ꯔꯦꯁꯁꯦ ꯍꯣꯡꯗꯣꯔꯛꯑꯒꯦ, ꯑꯗꯨꯒ ꯂꯨꯛꯇꯣ ꯌꯦꯡꯃꯤꯟꯅꯔꯁꯤ꯫ ꯃꯌꯥꯝ, ꯑꯩꯒꯤ ꯐꯥꯏꯅꯦꯜ ꯂꯨꯛꯁꯤꯒ ꯁꯤꯒ ꯂꯩꯔꯦ꯫ ꯌꯥꯝꯅ ꯍꯩꯅꯗꯦ ꯍꯥꯏꯕ, ꯀꯣꯊꯣꯟ ꯆꯥꯗꯕ ꯃꯤ ꯌꯥꯝ ꯃꯥꯜꯂꯦ ꯍꯥꯏꯕ꯫ ꯄꯥꯁꯤꯒ ꯀꯔꯤꯒ? ꯉꯥꯏꯈꯣꯅꯦ, ꯂꯥꯏꯠꯁꯨ ꯃꯨꯠꯈ꯭ꯔꯦ꯫ नीचे से कितना सारा ꯑꯩ ꯐꯖꯅ ꯌꯦꯡꯍꯜꯂꯛꯀꯦ꯫ नीचे से कितना सारा कंट्रोल है? ꯁꯤꯅ ꯁꯨꯃꯥꯏꯅ ꯇꯧꯋꯤꯔꯥ? कंट्रोल है। वो ꯑꯣꯔꯤꯖꯤꯅꯦꯜ ꯎꯕꯗꯗꯤꯅꯦ ꯃꯤꯁꯦ ꯈꯪꯅꯔꯅꯤ ꯍꯥꯏꯕ꯫ ओरिजिनल में तो चुड़ैल जैसा दिखता है ना दीदी? ꯗꯤꯗꯤ ꯅꯣꯛꯇꯅ ꯂꯩꯈ꯭ꯔꯦ ꯍꯥꯏꯕ꯫ ꯑꯩꯅ ꯅꯞꯄꯁꯦ ꯍꯩꯇ꯭ꯔꯕꯅꯤꯅꯅꯦ꯫ ꯅꯞꯄꯁꯦ ꯍꯩꯇ꯭ꯔꯕꯅꯤꯅ ꯌꯦꯡꯉꯨꯁꯦ ꯀꯃꯥꯏꯅ ꯅꯞꯄꯤꯅꯣꯅꯦ꯫ ꯌꯥꯝ ꯋꯥꯅ ꯅꯞꯄꯤ, ꯒꯝꯒꯁꯦ ꯃꯨꯁꯟꯈꯤꯗꯅ, ꯁꯤꯒꯒ ꯃꯨ ꯃꯨꯅ ꯂꯩꯈꯤꯗꯅ꯫ मम्मी उल्लू बनाएगा ना, फिर देखिए। ꯃꯌꯥꯝꯅ ꯍꯥꯏꯗꯦ ꯑꯩꯁꯦ ꯀꯦꯌꯣ ꯀꯦꯌꯣ ꯍꯥꯏꯅ ꯀꯦꯔ ꯀꯩ ꯃꯥꯜꯂꯤ ꯌꯦꯡꯉꯨ ꯃꯌꯥꯝ꯫ ꯑꯩꯁꯦ ꯆꯝꯅ ꯀꯦ ꯇꯥꯕ, ꯁꯨꯃꯥꯏꯅ ꯈꯣꯠꯇꯅ ꯀꯦꯕꯁꯨ ꯍꯩꯁꯨ ꯍꯩꯇꯦ, ꯏꯁꯥꯅꯁꯨ ꯍꯩꯇꯕꯅꯤꯅ, ꯑꯩ ꯁꯨꯝꯕꯁꯦ ꯄꯛꯆꯗꯦ ꯑꯩꯉꯣꯟꯗ ꯃꯌꯥꯝ꯫ ꯈꯪꯗꯦ, ꯑꯩ ꯏꯁꯥꯅ ꯏꯁꯥꯁꯦ ꯉꯝꯖꯗ꯭ꯔꯦ꯫ ꯑꯩ ꯏꯆꯥꯅꯨꯄꯤꯅ ꯎꯔꯒ ꯑꯩ ꯈꯪꯕ꯭ꯔꯥ ꯈꯪꯗꯦ, ꯏꯆꯥꯅꯨꯄꯤꯗꯒ ꯌꯦꯡꯍꯜꯂꯔꯣꯏ ꯑꯩ ꯍꯧꯖꯤꯛꯀꯤ ꯐꯤꯕꯝꯁꯦ꯫ ꯑꯩꯒꯤ ꯃꯌꯥꯝ ꯐꯖꯩ ꯐꯖꯗꯦ ꯈꯔ ꯍꯥꯏꯕꯤꯔꯝꯃꯣ꯫ ꯑꯩ ꯀꯣꯛꯀꯁꯦ ꯉꯥꯎꯔꯦ꯫ ꯑꯩ ꯄꯥꯁꯁꯦ ꯅꯞꯅꯤꯡꯃꯟꯈꯤꯗꯅ ꯄꯥꯁꯁꯦ ꯍꯥꯟꯅ ꯅꯞꯊꯣꯛꯑꯦꯗꯅ, ꯑꯗꯨꯒ ꯑꯩꯗꯤ ꯀꯣꯛꯁꯦ ꯉꯥꯎꯔꯦ ꯍꯥꯏꯕ꯫ ꯃꯌꯥꯝ ꯀꯃꯦꯟ ꯇꯧꯕꯤꯔꯝꯃꯣ꯫ ꯌꯥꯝ ꯅꯣꯛꯅꯤꯡꯉꯦ, ꯌꯥꯝ ꯅꯣꯛꯅꯤꯡꯉꯦ꯫ ꯑꯩꯒꯤ ꯂꯨꯛꯁꯦ ꯌꯥꯝ ꯅꯣꯛꯅꯤꯡꯉꯦ꯫ ꯅꯦꯛꯁꯇꯗꯤ ꯑꯩ ꯔꯤꯖꯜ ꯑꯥꯎꯠ ꯑꯣꯏꯔꯅꯤ꯫ ꯑꯩ ꯒꯤꯐ ꯑꯋꯦꯒꯤ ꯇꯧꯈꯤꯕꯗꯣ ꯃꯌꯥꯝ ꯏꯟꯁꯇꯥꯒ꯭ꯔꯥꯝꯗꯁꯨ ꯃꯦꯁꯦꯖ ꯊꯥꯕꯤꯔꯛꯑꯦ꯫ ꯑꯗꯣ ꯇꯧꯗꯕ ꯇꯥꯔꯒꯗꯤ ꯉꯁꯤ ꯊꯥꯖꯤꯟꯕꯤꯔꯛꯑꯣ, ꯍꯌꯦꯡꯗꯩꯗꯤ ꯌꯥꯔꯔꯣꯏꯕꯀꯣ꯫ ꯍꯞꯇꯥ ꯑꯃꯇꯪ ꯃꯅꯨꯡꯗꯒꯤ ꯍꯥꯏꯕꯅꯦꯕꯀꯣ꯫ ꯑꯗꯨꯅ ꯃꯊꯪꯒꯤ ꯚꯤꯗꯤꯑꯣꯗꯗꯤ ꯑꯩ ꯑꯗꯨꯒꯤ ꯚꯤꯗꯤꯑꯣ ꯑꯣꯏꯅ ꯇꯧꯖꯔꯛꯑꯒꯦ ꯃꯌꯥꯝ꯫ ꯑꯗꯨꯗꯤ ꯚꯤꯗꯤꯑꯣꯁꯦ ꯃꯇꯥꯡꯁꯤꯗ ꯂꯣꯏꯁꯤꯟꯖꯔꯒꯦ꯫ ꯃꯌꯥꯝꯅ ꯌꯦꯡꯕꯗ ꯈꯤꯇꯪ ꯑꯣꯏꯁꯨ ꯅꯣꯛꯅꯤꯡꯕ ꯇꯥꯔꯒꯗꯤ ꯂꯥꯏꯛ ꯑꯦꯟ ꯁꯤꯌꯔ, ꯀꯃꯦꯟ ꯇꯧꯕꯤꯔꯝꯃꯨ꯫ ꯍꯠ! ꯉꯥꯏꯈꯣ, ꯃꯥ ꯍꯥꯏꯒꯦ꯫ ꯁꯥꯒꯔ ꯍꯥꯏꯕ ꯑꯉꯥꯡꯁꯦ ꯌꯥꯝꯅ ꯂꯥꯡꯉꯤ, ꯉꯁꯥꯏꯗꯩ ꯑꯩꯉꯣꯟꯗ ꯂꯥꯡꯉꯛꯏ ꯃꯥꯅ꯫ ꯑꯗꯣ ꯃꯌꯥꯝ, ꯑꯩ ꯚꯤꯗꯤꯑꯣꯁꯦ ꯃꯇꯥꯡꯁꯤꯗ ꯂꯣꯏꯁꯤꯟꯖꯔꯒꯦ꯫ ꯅꯦꯛꯁ ꯚꯤꯗꯤꯑꯣꯗ ꯑꯃꯨꯛ ꯎꯅꯔꯁꯤ꯫ ꯏꯁꯥꯅ ꯏꯁꯥ ꯌꯦꯡ ꯉꯝꯖꯗ꯭ꯔꯦ, ꯑꯩ ꯁꯤ ꯀꯦꯃꯦꯔꯥꯁꯤꯒ ꯑꯣꯏꯅ ꯌꯦꯡꯖꯔꯒꯦ꯫ ꯑꯩꯒꯤ ꯂꯨꯛꯁꯦ ꯀꯃꯥꯏꯅ ꯇꯧꯏ ꯍꯥꯏꯕꯤꯔꯝꯃꯣ꯫ ꯚꯨꯠꯅꯤꯒꯤ ꯂꯨꯛ ꯇꯥꯔꯕ ꯑꯩꯁꯦ꯫ ꯑꯍꯥꯟꯕ ꯅꯞꯆꯕꯅꯤ, ꯀꯔꯤꯝ ꯍꯩꯇꯦ ꯑꯩ꯫ ꯑꯁꯨꯝꯕꯁꯤꯒꯤ ꯑꯦꯛꯁꯄꯤꯔꯤꯌꯦꯟꯁ ꯑꯝꯇ ꯂꯩꯇꯦ ꯑꯩ꯫ ꯀꯦꯅꯕꯗꯤ ꯑꯗꯨꯝ ꯊꯣꯛꯄ ꯊꯣꯛꯄ ꯂꯩꯁꯜꯂꯦ꯫ ꯑꯩꯅ ꯍꯟꯗꯛꯁꯦ ꯑꯍꯟ ꯑꯍꯟꯕ ꯉꯥꯛꯇꯅꯤ ꯉꯁꯤ ꯀꯦꯔꯤꯁꯤꯡꯁꯦ, ꯄ꯭ꯔꯣꯗꯛꯁꯤꯡꯁꯦꯀꯣ ꯃꯌꯥꯝ꯫ ꯑꯗꯨꯅ ꯃꯌꯥꯝ ꯌꯦꯡꯕꯗ ꯈꯤꯇꯪ ꯑꯣꯏꯁꯨ ꯅꯨꯡꯉꯥꯏꯕ ꯇꯥꯔꯗꯤ ꯂꯥꯏꯛ ꯑꯦꯟ ꯁꯤꯌꯔ, ꯀꯃꯦꯟ ꯇꯧꯕꯤꯔꯝꯃꯣ꯫ बेबी कैसा दिख रहा है, देखो ना आंटी। ꯑꯩ ꯏꯆꯥꯅꯨꯄꯤꯗ ꯑꯩ ꯀꯃꯥꯏꯅ ꯌꯦꯡꯉꯤ, ꯑꯩ ꯎꯠꯂꯛꯀꯦ ꯉꯥꯏꯈꯣ꯫ ꯆꯥ, ꯑꯣ ꯃꯆꯥ, ꯃꯃꯥꯒꯤ ꯃꯆꯥ, ꯃꯨꯅꯨ, ꯃꯨꯅꯨ, ꯀꯩꯗꯧꯔꯒꯦꯅꯦ? ꯃꯨꯅꯨ, ꯃꯃꯥꯗ ꯁꯥꯎꯅꯤꯡꯕ꯭ꯔꯥꯅꯦ? ꯃꯃꯥꯗ ꯁꯥꯎꯅꯤꯡꯕ꯭ꯔꯣ? ꯍꯥ? ꯃꯨꯅꯨ, ꯀꯞꯅꯤꯡꯕ ꯑꯗꯨꯃꯥꯏꯅ ꯇꯧꯈꯠꯂꯛꯑꯦꯅꯦ ꯏꯆꯥꯅꯨꯄꯤꯁꯦ꯫ ꯃꯨꯅꯨ, ꯅꯨꯡꯁꯤ, ꯃꯃꯥꯒꯤ ꯅꯨꯡꯁꯤꯕꯤ, ꯀꯩ ꯍꯥꯏꯅꯣꯅꯦ ꯃꯃꯥꯅ? ꯃꯃꯥ ꯐꯠꯇꯦꯀꯣ, ꯁꯨꯃꯥꯏꯅ ꯀꯦꯁꯜꯂꯤꯀꯣ, ꯁꯨꯃꯥꯏꯅ ꯀꯦꯁꯜꯂꯤꯀꯣ, ꯀꯦꯔꯔꯣꯏ, ꯑꯃꯨꯛ ꯍꯟꯅ ꯀꯦꯔꯔꯣꯏ ꯃꯃꯥ꯫ ꯃꯃꯥ ꯀꯦꯔꯔꯣꯏ ꯑꯃꯨꯛ ꯍꯟꯅ ꯁꯨꯃꯥꯏꯅ꯫ वो सागर के साथ ही मस्त है। ꯍꯥ꯫ ꯂꯥꯡꯃꯟꯗꯅ ꯀꯥꯎꯊꯣꯛꯇꯅ ꯁ꯭ꯄ꯭ꯔꯦ ꯇꯧꯍꯧꯗ꯭ꯔꯦ, ꯑꯗꯨꯁꯨ ꯍꯧꯖꯤꯛ ꯇꯧꯁꯜꯂꯒꯦ꯫ उधर कुछ हो रहा है, पता नहीं क्या। क्या हुआ? क्या हुआ? क्या हुआ? ꯃꯦꯀꯞ ꯁ꯭ꯄ꯭ꯔꯦꯁꯦ ꯀꯩ ꯇꯧꯗꯣꯏꯅꯣ ꯈꯪꯗꯦ, ꯆꯣꯠꯇꯅ ꯂꯩꯁꯦ ꯀꯔꯤꯒꯤꯅꯣ ꯑꯩ ꯈꯪꯐꯝ ꯈꯪꯗꯦ꯫ ꯉꯁꯥꯏ ꯇꯧꯍꯧꯗꯕꯩ ꯍꯧꯖꯤꯛ ꯇꯧꯁꯜꯂꯦ ꯃꯌꯥꯝ꯫ ꯀꯩꯗꯧꯕꯩ ꯇꯧꯔꯣꯏꯗꯕ? ꯃꯦꯀꯞ ꯇꯧꯔꯗꯤ ꯂꯣꯏ ꯁꯨꯅꯕ ꯈꯔ ꯈꯔ ꯀꯥꯎꯍꯧꯔꯁꯨ ꯀꯣꯟꯅ ꯑꯗꯨꯝ ꯇꯧꯕ ꯌꯥꯏꯅꯀꯣ꯫ ꯃꯌꯥꯝ, ꯏꯁꯥꯅ ꯏꯁꯥ ꯑꯩ ꯌꯦꯡꯕ ꯉꯝꯖꯗ꯭ꯔꯦ꯫ ꯑꯩ ꯀꯦꯕ ꯂꯣꯏꯔꯦ, ꯑꯩ ꯅꯣꯛꯅꯤꯡꯕ ꯂꯣꯏꯔꯦ, ꯃꯊꯣꯡ ꯑꯃ ꯆꯥꯗ꯭ꯔꯦ꯫ ꯃꯤ ꯈ꯭ꯋꯥꯏꯅ ꯀꯦꯕꯗ ꯌꯥꯝ ꯐꯖꯩꯌꯦꯕ꯫ ꯑꯩꯅ ꯀꯦꯕꯁꯤꯗꯤ ꯑꯝꯇ ꯃꯊꯣꯡ ꯆꯥꯗ꯭ꯔꯦ꯫ ꯏꯆꯥꯅꯨꯄꯤꯁꯦ ꯑꯗꯨꯗꯨ ꯄꯤꯊꯍꯜꯂꯤ ꯃꯉꯣꯟꯗ, ꯑꯗꯨꯒ ꯑꯩꯅ ꯀꯦꯔꯤꯕ꯫ ꯀꯔꯤ ꯃꯥꯜꯂꯤꯒꯦ ꯌꯦꯡꯉꯨꯅꯦ ꯅꯪꯕꯨ, ꯅꯣꯏꯕꯣ꯫ ꯑꯩ ꯏꯁꯥꯅ ꯏꯁꯥꯁꯦ ꯌꯦꯡ ꯉꯝꯗ꯭ꯔꯦ, ꯑꯩ ꯀꯣꯛꯀꯥꯁꯦ ꯍꯥꯀꯠꯆꯕꯗ ꯂꯣꯏꯈꯠꯂꯦꯗ꯫ ꯑꯩ ꯂꯧꯊꯣꯛꯈ꯭ꯔꯒꯦ ꯈꯔ ꯊꯨꯅ꯫ ꯑꯩꯅꯦ, ꯑꯩ ꯅꯣꯛꯇꯅ ꯁꯤꯔꯅꯤꯅꯦ ꯃꯌꯥꯝ꯫ ꯐꯥꯔꯁꯇ ꯏꯟꯇ꯭ꯔꯣꯁꯨ ꯇꯧꯍꯧꯗ꯭ꯔꯦ ꯑꯩ ꯚꯤꯗꯤꯑꯣꯁꯦ꯫ ꯀꯩ ꯂꯣꯏꯁꯜꯂꯦ ꯃꯌꯥꯝ꯫ ꯃꯌꯥꯝ ꯁꯥꯊꯤꯅ ꯅꯣꯛꯅꯤꯡꯉꯤ꯫ ꯃꯌꯥꯝꯁꯨ ꯅꯣꯛꯅꯤꯡꯕ꯭ꯔꯣ ꯅꯣꯛꯅꯤꯡꯗꯕ꯭ꯔꯥ ꯑꯝꯇ ꯍꯥꯏꯔꯝꯃꯣ ꯀꯃꯦꯟꯗ꯫ ꯂꯣꯏꯁꯤꯟꯖꯔꯒꯦ, ꯕꯥꯏ ꯕꯥꯏ ꯃꯌꯥꯝ꯫ ꯃꯌꯥꯝ, ꯑꯁꯤꯁꯤꯒꯤ ꯚꯤꯗꯤꯑꯣꯁꯦꯀꯣ ꯌꯥꯝ ꯅꯣꯛꯅꯤꯡꯉꯦ꯫ ꯑꯁꯤꯁꯦ ꯏꯟꯁꯇꯥꯒ꯭ꯔꯥꯝꯗ ꯍꯥꯞꯆꯔꯛꯀꯅꯤ꯫ ꯑꯩꯅ ꯔꯤꯜꯁꯅꯦꯕꯀꯣ, ꯑꯗꯨꯒ ꯃꯌꯥꯝꯅ ꯔꯤꯜꯁꯁꯦ ꯌꯦꯡꯅꯤꯡꯕ ꯇꯥꯔꯒꯗꯤ ꯑꯩꯒꯤ ꯏꯟꯁꯇꯥꯒ꯭ꯔꯥꯝꯗ ꯆꯪꯕꯤꯗꯨꯅ ꯌꯦꯡꯁꯤ ꯃꯌꯥꯝ, ꯅꯣꯛꯁꯤ ꯃꯌꯥꯝ꯫ ꯀꯃꯥꯏꯅ ꯇꯧꯒꯦ ꯍꯥꯏꯕꯤꯔꯝꯃꯣ꯫ ꯏꯐꯦꯛꯁꯦ ꯑꯗꯨꯒ ꯈꯔ ꯐꯖꯩꯌꯦꯕ ꯃꯌꯥꯝ꯫ ꯔꯤꯜꯁꯀꯤꯁꯤꯗꯅꯅꯦ ꯈꯪꯉꯕ, ꯍꯥꯏꯕꯗꯤ ꯏꯟꯁꯇꯥꯒ꯭ꯔꯥꯝꯗꯅ ꯏꯐꯦꯛ ꯍꯥꯞꯄ ꯈꯔ ꯐꯖꯩꯌꯦꯕꯀꯣ꯫ ꯌꯦꯡꯉꯣ ꯃꯌꯥꯝ, ꯏꯆꯥꯅꯨꯄꯤꯁꯤꯅ ꯈꯜꯂꯤꯕ ꯋꯥꯈꯜꯁꯦ ꯑꯩꯉꯣꯟꯗ꯫ ꯑꯩꯈꯣꯏ ꯃꯃꯥꯁꯦ ꯌꯦꯡꯕꯒ ꯀꯤꯖꯩꯌꯦ꯫ ꯃꯃꯥ ꯐꯖꯕ꯭ꯔꯣ? ꯃꯃꯥ ꯐꯖꯕ꯭ꯔꯣꯕ? ꯐꯖꯩꯌꯦ꯫ ꯏꯃꯥ! ꯃꯃꯥ ꯐꯖꯕ꯭ꯔꯣ, ꯃꯨꯅꯨ? ꯐꯖꯩꯌꯦ꯫ ꯅꯣꯏꯅ ꯐꯖꯩ ꯍꯥꯏꯗ꯭ꯔꯁꯨ ꯌꯥꯔꯦ, ꯑꯩꯒꯤ ꯏꯆꯥꯅ ꯑꯦꯛꯁꯦꯞ ꯇꯧꯔꯦ ꯑꯩ ꯐꯖꯩ ꯍꯥꯏꯅ꯫ ꯃꯃꯥ ꯐꯖꯕ꯭ꯔꯣ, ꯃꯨꯅꯨ? ꯋꯥꯎ! ꯅꯣꯛꯁꯔꯤꯗꯣ ꯀꯔꯤꯒꯤꯅꯣ, ꯃꯨꯅꯨ? ꯏꯀꯥꯏꯔꯤꯔꯣ? ꯃꯃꯥ ꯃꯁꯛ ꯐꯖꯕ꯭ꯔꯥ, ꯃꯆꯥ? ꯃꯃꯥ ꯃꯁꯛ ꯐꯖꯕ꯭ꯔꯥ? ꯑꯌꯥ, ꯃꯊꯤ ꯃꯌꯨꯡ ꯁꯪꯉꯤꯁꯤ ꯌꯦꯡꯉꯣ꯫ ꯃꯃꯥ ꯃꯁꯛ ꯐꯖꯕ꯭ꯔꯥ? ꯃꯨꯅꯨ, ꯃꯃꯥ ꯃꯁꯛ ꯐꯖꯕ꯭ꯔꯥ ꯍꯥꯏꯔꯣ꯫ ꯅꯨꯡꯁꯤꯕ꯭ꯔꯥ ꯃꯃꯥꯁꯦ? ꯃꯁꯛ ꯐꯖꯕ꯭ꯔꯥ? ꯚꯦꯔꯤ ꯅꯥꯏꯁꯂꯥ? ꯑꯩ ꯏꯆꯥꯅ ꯃꯁꯛ ꯐꯖꯔꯦ, ꯑꯩ ꯌꯥꯔꯦ ꯃꯌꯥꯝ꯫ ꯑꯩ ꯉꯁꯤꯒꯤ ꯅꯨꯃꯤꯠꯇ ꯀꯥꯎꯕ ꯉꯝꯃꯔꯣꯏ꯫ ꯑꯩ ꯅꯣꯛꯄꯅ ꯁꯤꯗꯧꯔꯦ꯫ ꯑꯩ ꯁꯤꯒꯤꯗꯃꯛꯁꯤꯗꯅꯦ ꯑꯩꯅ ꯀꯦꯖꯅꯤꯡꯗ꯭ꯔꯤꯁꯦ꯫ ꯑꯩ ꯄꯨꯟꯁꯤꯁꯤꯒ ꯄꯥꯒ ꯍꯥꯞꯆꯅꯤꯡꯗ꯭ꯔꯤꯁꯦ ꯁꯤꯁꯤꯒꯤꯅꯦꯕ꯫ ꯃꯌꯥꯝ, ꯀꯣ, ꯃꯌꯥꯝ, ꯑꯩꯈꯣꯏ ꯃꯃꯥ ꯃꯁꯛ ꯐꯖꯩ ꯍꯥꯏꯗꯣꯛꯈ꯭ꯔꯣ꯫ ꯎꯃꯣꯏ꯫ ꯃꯇꯤ ꯐꯥꯔꯣ, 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 ꯃꯃꯥ ꯂꯩ꯫ ꯁꯪꯉꯣ, ꯁꯪꯉꯣ, ꯁꯪꯉꯣ꯫ ꯁꯪꯉꯣ, ꯁꯪꯉꯣ, ꯁꯪꯉꯣ꯫